ꯅꯤꯡꯊꯝꯊꯥ ꯃꯇꯝꯒ ꯌꯧꯁꯜꯂꯛꯄꯁꯤꯗꯅꯦ ꯑꯩꯈꯣꯏ ꯏꯁꯧꯗꯨꯅ ꯐꯤꯔꯣꯟꯁꯦ ꯂꯩꯌꯨ ꯀꯣꯛꯀ ꯉꯥꯎꯕꯅꯦ ꯑꯣꯏꯕ ꯑꯃ ꯆꯪꯉꯤ ꯄꯥꯝꯃꯤ ꯄꯥꯝꯗꯦ ꯄꯥꯝꯃꯤꯒ ꯄꯥꯝꯗꯦꯒ ꯀꯣꯛꯀ ꯉꯥꯎꯔꯕꯅꯦ ꯇꯧꯔꯤꯕ ꯊꯕꯛꯁꯦ ꯃꯣꯏ ꯃꯁꯥ ꯌꯥꯎꯔꯒ ꯆꯠꯂꯒ ꯂꯩꯔ ꯈꯜꯂꯗꯤ ꯐꯒꯗꯕꯅꯦꯕ ꯁꯦ ꯍꯜꯂꯛꯄꯗ ꯂꯩꯔꯛꯑꯣꯁꯨ ꯍꯥꯏꯖꯤꯜꯂꯛꯏ ꯀꯔꯤꯅꯣꯕ ꯁꯤꯗ ꯑꯩꯅ ꯈꯟꯗꯣꯏꯁꯦ ꯑꯩꯅ ꯐꯖꯔꯦꯅ ꯂꯩꯔꯨꯅꯤ ꯃꯣꯏꯅ ꯎꯕꯗ ꯄꯥꯝꯃꯤ ꯄꯥꯝꯗꯦ ꯇꯧꯁꯜꯂꯛꯀꯅꯤ ꯇꯣ ꯑꯩꯈꯣꯏꯅꯗꯤ ꯎꯕꯗ ꯂꯣꯏ ꯐꯖꯩꯅꯦꯕ ꯁꯦ ꯆꯅꯨ ꯆꯥꯔꯩꯁꯤꯗ ꯌꯥꯎꯔꯤꯕ ꯐꯤꯔꯣꯟꯁꯤ ꯌꯦꯡꯉꯨ ꯐꯖꯕ ꯉꯥꯛꯇꯅꯤ ꯂꯥꯏꯕꯛ ꯊꯤꯕꯅꯤ ꯅꯨꯄꯥꯒꯤꯗꯤ ꯑꯝꯇ ꯌꯥꯎꯔꯝꯗ꯭ꯔꯦ ꯅꯨꯄꯤ ꯉꯥꯛꯇ ꯑꯣꯏ ꯂꯩꯔꯝꯃꯦ ꯁꯤ ꯂꯣꯏ ꯐꯖꯩꯕ ꯁꯤꯗꯩ ꯀꯣꯠꯁꯤ ꯌꯥꯝ ꯐꯖꯩꯅꯦ ꯑꯩꯈꯣꯏ ꯁꯧꯒꯤ ꯁꯥꯏꯖꯇꯨꯕꯨ ꯆꯥꯒꯗ꯭ꯔꯥ ꯇꯧꯔꯤꯁꯤꯕꯣ ꯁꯤ ꯐꯖꯕ ꯉꯥꯛꯇꯅꯦꯕ ꯁꯤꯗ ꯌꯥꯎꯔꯤꯁꯤꯡꯁꯦ ꯄꯥꯝꯃꯤꯒ ꯄꯥꯝꯗꯦꯒ ꯇꯧꯔꯛꯀꯗꯧꯔꯤꯕ Brother na kaigino chang'aga wasu kaimta haide tap ka paibirisibu मा सिस्टर ꯑꯩꯗꯤ ꯋꯥꯈꯜ ꯑꯃ ꯏꯇꯧ ꯇꯧꯔꯣꯏꯅꯦ ꯐꯤꯔꯣꯟꯁꯦ ꯐꯖꯕ ꯑꯝꯇ ꯈꯟꯒꯦꯅ ꯂꯝꯕꯤꯗ ꯂꯥꯛꯄꯅꯦꯕ ꯑꯗ ꯐꯖꯕ ꯑꯝꯇ ꯊꯦꯡꯅꯗꯕ ꯑꯄꯥꯝꯕ ꯈꯜꯂꯦꯗꯅ ꯄꯥꯝꯃꯤꯒ ꯄꯥꯝꯗꯦꯒ ꯑꯩꯈꯣꯏ ꯏꯁꯧꯁꯦ ꯑꯩ ꯄꯨꯊꯥꯡ ꯂꯥꯛ ꯉꯝꯗ꯭ꯔꯦ ꯁꯤꯅ ꯈꯔ ꯐꯖꯕ ꯌꯥꯎꯋꯦꯅ ꯆꯅꯨ ꯆꯥꯔꯩꯁꯤꯗ ꯐꯖꯕ ꯃꯌꯥꯝ ꯊꯦꯡꯅꯩ ꯑꯩꯁꯦ ꯁꯤꯗꯒꯤ ꯑꯃꯇꯪ ꯈꯜꯂꯒꯗꯤ ꯄꯥꯝꯒꯗ꯭ꯔꯅ ꯑꯩꯁꯦ ꯂꯥꯛꯄꯒ ꯍꯪꯗꯕꯤꯗ ꯑꯄꯥꯝꯕ ꯑꯃ ꯆꯠ ꯈꯜꯂꯨꯔꯦ ꯋꯥꯔꯧꯕꯤꯕ ꯌꯥꯗꯦꯀꯣ Oh brother du de haizege akoi je hozik winter gi offer su myam lay Christmas ki su offer myam pirani ado ai happy suggest saujage ꯍꯣꯏ ꯌꯥꯏ ꯈꯔ ꯇꯧꯕꯤꯔꯣ brother aina chamam nabam layne ꯀꯩ brother nang sai de isau haise mi maming oidoira ꯃꯥꯅ ꯌꯥꯝ ꯅꯨꯡꯁꯤꯕ ꯋꯥꯔꯤꯅꯤꯗ ꯏꯁꯧꯗ ꯂꯥꯡꯃꯟꯕꯁꯤꯗꯅꯦ ꯄꯣꯠ ꯆꯩ ꯂꯩꯐꯝ ꯆꯥꯐꯝ ꯈꯪꯗꯦ ꯂꯩꯐꯝ ꯆꯥꯐꯝ ꯏꯁꯧꯗ ꯂꯥꯡꯕꯗ ꯃꯥꯏ ꯃꯃꯤꯡꯁꯦ ꯏꯁꯧ ꯀꯧꯕꯗ ꯆꯞ ꯆꯥꯅꯅꯤ ꯏꯁꯧꯅ ꯀꯧꯈꯤꯕ ꯏꯁꯧ ꯍꯥꯏꯁꯦ ꯑꯩꯒꯤ ꯂꯣꯏꯅꯕꯤꯗꯣ oh inam oidoiba ꯍꯣꯏ ꯃꯥꯅꯤ oh inamagidi yam chanagadaba yam leire brother si suit si su leire adai sigi sweater si su leire aduga tu sangai festival da inamana ngasi ge lethara chatadi kya da fazani ꯑꯩ ꯖꯣ ꯉꯁꯥꯏꯗ ꯈꯜꯂꯝꯃꯤꯅꯤꯅꯦ ꯁꯉꯥꯏꯅꯒ ꯅꯛꯁꯜꯂꯛꯄꯁꯤꯗꯅꯦ ꯍꯣꯏ ꯑꯗꯩꯗꯤ ꯕ꯭ꯔꯗꯔꯁꯤꯅꯁꯨ ꯀꯣ ꯍꯣꯏ ꯅꯨꯄꯤꯒꯤꯗꯤ ꯁꯤꯁꯨ ꯌꯥꯝ ꯐꯖꯕꯅꯤ ꯐꯖꯩ ꯑꯗꯒꯤꯗꯤ ꯅꯥꯏꯠ ꯁꯨꯠ ꯂꯩꯔꯦ ꯑꯗꯩ ꯋꯤꯟꯇꯔꯒꯤ ꯁꯤꯁꯨ ꯌꯥꯝ ꯐꯖꯕꯅꯤ ꯐꯖꯩ ꯁꯤꯁꯨ ꯕ꯭ꯂꯦꯛꯇꯣ ꯌꯥꯝ ꯄꯥꯝꯖꯕꯅꯤꯅꯦ ꯃꯥꯁꯦ ꯕ꯭ꯂꯦꯛꯁꯨ ꯌꯥꯝ ꯐꯖꯩ ꯑꯗꯣ ꯃꯁꯥ ꯌꯥꯎꯗ꯭ꯔꯒꯗꯤꯅꯦ ꯑꯩꯅ ꯄꯨꯔꯥ ꯂꯩꯁꯜꯂꯨꯔꯒ ꯃꯥꯒꯤ ꯋꯥ ꯇꯧꯕꯤ ꯑꯃ ꯂꯩꯕꯁꯦ ꯁꯤꯗꯅꯤꯅꯦ ꯌꯥꯝ ꯃꯊꯥ ꯑꯗꯣ ꯁꯥꯔꯤꯁꯦ ꯍꯥꯏꯐꯦꯠ ꯌꯦꯡꯖꯜꯂꯣ ꯕ꯭ꯔꯗꯔ ꯁꯤꯁꯨ ꯂꯩꯔꯦ ꯔꯦꯠꯇꯤ ꯀꯌꯥ ꯀꯃꯥꯏꯅ ꯇꯧꯒꯦ ꯑꯗꯨꯒ ꯕ꯭ꯔꯗꯔ ꯉꯥꯏꯈꯣ ꯔꯦꯠꯇꯣ ꯕ꯭ꯔꯗꯔ ꯑꯗꯨꯒ ꯁꯤꯒꯤꯁꯦ ꯑꯩꯈꯣꯏꯅ ꯁꯦꯝꯄꯜ ꯑꯣꯏꯅ ꯁꯤ ꯊꯝꯖꯕꯅꯦꯕꯀꯣ ꯑꯗꯨꯒ ꯃꯈꯥꯁꯤꯗꯅꯦ ꯃꯥꯒꯤ ꯀꯂꯔ ꯃꯌꯥꯝ ꯑꯃ ꯂꯩꯔꯤ ꯁꯤꯁꯦ ꯍꯧꯖꯤꯛ ꯌꯥꯝ ꯀꯟꯅ ꯆꯠꯂꯦꯕ ꯃꯌꯥꯝꯅꯁꯨ ꯌꯥꯝ ꯄꯥꯝꯅꯕ ꯑꯣꯏ ꯁ꯭ꯇꯔꯦꯆꯦꯕꯜꯁꯨ ꯑꯣꯏꯔꯦꯗꯅꯀꯣ ꯑꯗꯨꯅ ꯑꯩꯈꯣꯏꯗ ꯀꯝꯐꯣꯔꯇꯦꯕꯜ ꯌꯥꯝ ꯑꯣꯏꯕ ꯍꯥꯏꯇꯥꯔꯦꯅꯦ ꯁꯤ ꯈꯣꯡꯒ꯭ꯔꯥꯎꯁꯦ ꯑꯗꯣ ꯃꯥꯒꯤ ꯃꯆꯨ ꯑꯦꯅꯤ ꯀꯂꯔ ꯃꯌꯥꯝ ꯂꯩ ꯁꯤꯅ ꯑꯉꯥꯡ ꯁꯦꯟꯅꯕꯗ ꯂꯤꯠꯄꯗ ꯌꯥꯝꯅ ꯀꯝꯐꯣꯔꯇꯦꯕꯜ ꯑꯣꯏꯔꯒꯗꯕ ꯇ꯭ꯔꯤ ꯁꯥꯔꯠꯁꯤꯡ ꯂꯩꯔꯦꯀꯣ ꯌꯥꯝ ꯅꯨꯡꯉꯥꯏꯅꯤ ꯍꯥꯏꯇꯥꯔꯦ ꯁꯤꯁꯨ ꯅꯪꯃꯅ ꯂꯤꯠꯄꯗ ꯌꯥꯝ ꯀꯝꯐꯣꯔꯇꯦꯕꯜ ꯑꯣꯏꯅꯤꯀꯣ ꯐꯖꯗꯧꯗ ꯃꯥꯜꯂꯤꯅꯦ ꯃꯉꯣꯟꯗ ꯂꯤꯠꯄꯗꯨꯗꯤ ꯁꯤꯁꯨ ꯂꯩꯔꯦ ꯕ꯭ꯂꯦꯛ ꯐꯖꯕꯀꯣ ꯁꯨꯃꯥꯏꯅ ꯂꯩꯔꯦ ꯑꯗꯣ ꯄ꯭ꯔꯥꯏꯁꯁꯦ ꯀꯩꯅꯣꯒꯗꯤ ꯂꯩꯕ꯭ꯔꯣ ꯑꯣꯐꯔꯒꯗꯤ ꯂꯩꯕ꯭ꯔꯥ ꯄ꯭ꯔꯥꯏꯁꯀꯁꯦ ꯌꯥꯝꯅ ꯀꯝꯐꯣꯔꯇꯦꯕꯜ ꯑꯣꯏꯕ ꯑꯦꯐꯣꯔꯗꯦꯕꯜ ꯑꯣꯏꯕ ꯄ꯭ꯔꯥꯏꯁꯇ ꯐꯪꯉꯛꯀꯅꯤ ꯕ꯭ꯔꯗꯔ ꯑꯩꯈꯣꯏꯒꯤ ꯁ꯭ꯇꯣꯔꯁꯦ ꯍꯥꯏꯇꯥꯔꯦꯀꯣ ꯑꯩꯗꯤ ꯕ꯭ꯔꯗꯔꯁꯤꯅꯅꯦ ꯀꯣꯔꯤꯌꯟ ꯂꯨꯛꯁꯇ ꯂꯤꯠꯄ ꯌꯥꯔꯦ ꯅꯣꯏꯕꯥꯅꯤ ꯀꯣꯐꯤꯒ ꯊꯛꯄ ꯆꯠꯄꯗ ꯂꯤꯠꯄ ꯌꯥꯔꯦ ꯌꯥꯝ ꯀꯣꯔꯤꯌꯟ ꯐꯖꯕꯅꯦ ꯁꯥꯕꯨ ꯄꯛꯀꯅꯤꯅꯦ ꯁꯤꯗꯤ ꯍꯣꯏ ꯁ꯭ꯀꯔꯠ ꯑꯃꯒ ꯇꯧꯔꯒꯀꯣ ꯌꯥꯝ ꯊꯤꯅ ꯐꯖꯗꯣꯏꯅꯦ ꯁꯦ ꯐꯖꯩ brother firongaze mayam lakshandane pochai je amta thambam khangdrabne hoje mayamse lotion bam da ngamdreba aina khalina yam chaga lerme pochai la padang ai bolo yam leiri si khadana te atopa su mayam leiriba ado winter gi ngaktane lai jingse ado khoi hoje khel taw thoni puri chugum singse chugum ji di sel loi taw thoni ko winter su changa thoraba brothers da leiriba top mayam su loi sel taw thokjarni ko siga jam si ahongo malda sel taw thokjarni khoi ado brother ina makhata sunadana ne ina magi mamana bi sing su akhoi store chanu charai da laga ne khoi offer mayam pizari ado lobina ba brother na su dum haibiu ko asnena na mane amu ane litpa hobada ne dum kadai dino na hangna pada lore da bani mi aina leibam ji yaman basida ne leibam khangda bai wane ba torije ado sidagi di ama leira pugi dai contact mai la da ne kadai dino na hangna akhoi oina khumba da ma tha sar da bani mi noi nana mana litpa hobadagi magi sanga panga mamanabi mayam su laktrobani na kate customer su yamna leidrobani na aigi offer masam di tarodana toidro tawduni kaino ibungi bo tawthok toine offer abu kaino brother gi bo si lising manga da dum law yare kaino hojiki do lising manga haiba manga offer da phagi to bane brother oh brother as aidi amma leraga halage na khalama bani aidi swai laure nate brother offer abu kaino brother si fruit se chatruk ta hekta pithoka doine si lising ama hen bu fruit ne ado
brother-gidi aina listing ama da nupi thokani di se aina chatruk da nupi thok toine mingon da di listing ama hena lot yole ado brother-gidi dum lupa chatruk da nupi thoka doine ma aingon da di am hokna phangi hoi pambu pamjarabo pami loroge ama purage ama di purage na khali bani ne mani laiba la aga kamai na lawduna di zakhini ma aingon da di am pakse brother hoi si bazaina brother brother gi na mai saudo mu bro ngau bro ngau we ai gi kuchu ni brother gi kuchu oy de mu do ya mam mo boy je mam de se yeng brother phajabani phajaga da yeng biro du do ma se mu di mu ai je moina muina di khalam du aina di phajai na khanjai ni de mana magi malam du ni de je aina pamjaba gi khalini ai di moina khangana ti te si pek tawge sister ni na namada khai chana ba do oirani mongonda aina khangjaba lai habudi phajaba phajani phajani mon man khai pamjaba du oirani si khange chap chare si packing to piro kya ne price brother you in the 500 to pirage ai pek to zara age ko afum da di am tang won si da am pong le ben dish pong ni ai da pu ho brother ai pek to zara si pek to sister yam phajare ni na namada chap cha ba do thon Ini phajai da do number hora kanda lalu sudah ni akoina aina hoji leijari je egi inau pigi store Chanu charei da leijabane da akoina dukan se amna pick tak torga rasi leiba amadi manung da loi sunaba phangba oi winter gi su adagi summer da dit khiba tops hai tar ko summer gi da season ga da tops khara su leiri si ma'am ji ju hoji winter changa bani na ko offer pithoni ba asisu laire aduga hojik se winter gi mayam amju laire athaba de Korean looks adagi sangai festival sura amane sangai festival da su chatpada litpada ga yam phajaga ba coat adagi yam laire ko yam phajaba sigi suit siso koi leisabi nupi machana ga set pada yam phajdoini ko siso aduga aina mama akhoi gi video da su mayam nga sai dei mayam namaga mayam uchagre ko aduni leizari se si asa akhoi gi ibung ne si sam phajai ko si ju gu phajam toi ko mathang ucharake yam na posta ba yam yo ta boy toi ne si su dress e aduga t-shirt adagi night suit sida ne makhal ni si ai di black se nga sai noi na zai phajai ha si black si ko shoot gucci ko si su adagi night suit adagi loin mag lai re shoot ta makhal akhoi gi comfortable oina set pa ya ba yam nungai ba nupi mcha sing na summer dai da thaba su setning adagi nungsa ju sagala nungsa lei nungsa ju sagalak ba adagi isa ju mu da na ba su setting ba hai tar ko adagi nung din da ju dum set pa ya ba pam jo ba do we asi se kai pam zari phajai asi yam phajai tara me talit kera ina mai saugi lai dio ina mai saugi sab jare asim dalit lo phajane asim dalit lo se thang da rom ta kai chai do kai chak
ꯑꯗꯨꯗ ꯑꯝꯇ ꯄꯤꯔꯛꯑꯣ ꯅꯅꯥꯎꯕꯤꯗ ꯁꯨꯃꯥꯏꯅ ꯁꯥꯜꯂꯦ ꯂꯥꯏ ꯈꯨꯁꯥꯡ ꯃꯥꯜꯂꯅꯤ ꯂꯝꯗꯧ ꯑꯩ ꯂꯥꯎꯕ ꯉꯝꯗꯦ ꯁꯤ ꯇꯧꯔꯣꯁꯦ ꯇꯧꯔꯣ ꯐꯖꯩꯕ ꯑꯗꯣ ꯑꯩꯈꯣꯏ ꯉꯁꯥꯏꯁꯨ ꯎꯠꯄ ꯌꯥꯕꯁꯤꯡꯁꯨ ꯂꯣꯏ EMI ꯀꯔꯝ EMI ꯇꯧ ꯌꯥꯅꯤꯀꯣ 1 lakh somethingꯅꯦ ꯑꯗꯣ ꯑꯩꯅ ꯈ꯭ꯋꯥꯏ ꯄꯥꯝꯖꯕ ꯂꯤꯠꯂꯣ ꯑꯝꯇ ꯂꯤꯠꯂꯣ ꯍꯥꯏꯕ ꯅꯅꯥꯎꯕꯤ ꯂꯤꯠꯂꯣ ꯆꯣ ꯁꯥꯏꯗ ꯏꯁꯧꯒꯤ ꯆꯞ ꯆꯥꯔꯦ ꯁꯤꯗꯤ 이놈은 아시 젤라가 잘 떨었거든. ꯑꯗꯒꯤ ꯇꯣ ꯑꯩꯈꯣꯏꯅ ꯅꯪ ꯂꯤꯠꯂꯨꯔꯁꯨ ꯌꯦꯡꯒꯦꯕ ꯂꯤꯠꯂꯨꯔꯣꯕ ꯌꯥꯔꯣꯏꯍꯦ ꯁꯤꯗ ꯂꯩꯔꯦ ꯁꯤꯗ ꯑꯩꯈꯣꯏꯒꯤ ꯁꯝꯃꯔꯒꯤꯀꯣ ꯅꯠꯇꯦ ꯁꯝꯃꯔ ꯋꯤꯟꯇꯔꯒꯤ ꯁꯤꯁꯦ ꯌꯥꯝ ꯅꯨꯡꯉꯥꯏꯕ ꯌꯥꯝꯅ ꯅꯨꯡꯉꯥꯏꯅ ꯗꯦ ꯇꯨ ꯗꯦ ꯂꯥꯏꯐꯇꯀꯣ ꯌꯥꯝ ꯀꯝꯐꯣꯔꯇꯦꯕꯜ ꯑꯣꯏꯅ ꯌꯥꯝ ꯅꯨꯡꯉꯥꯏꯅ ꯆꯠꯊꯣꯛ ꯆꯠꯁꯤꯟ ꯑꯃꯗ ꯗꯤꯁꯇꯔꯕꯁꯨ ꯅꯪ ꯉꯥꯏꯗꯣ ꯂꯣꯏ ꯇꯥꯅꯤ ꯃꯥꯏ ꯇꯨꯝ ꯊꯦꯠꯆꯜꯂꯒ ꯑꯗꯨꯗꯨꯅ ꯁꯤꯁꯦ ꯌꯥꯝ ꯅꯨꯡꯉꯥꯏꯅ ꯆꯠꯊꯣꯛ ꯆꯠꯁꯤꯟ ꯇꯧꯕꯗ ꯑꯦꯅꯤꯀꯣ ꯁꯦꯠꯄ ꯌꯥꯔꯦ ꯑꯗꯒꯤꯗꯤ ꯖꯤꯟꯁ ꯁꯤꯁꯦ ꯀꯩꯅꯣ ꯃꯃꯤꯡꯗꯣ ꯀꯥꯎꯈ꯭ꯔꯦ ꯁꯤꯁꯦ ꯀꯩꯅꯣ ꯃꯃꯤꯡ ꯀꯥꯎꯈ꯭ꯔꯦ ꯁꯦꯒꯥꯏꯕꯤ ꯂꯩꯔꯦ ꯍꯧꯖꯤꯛ ꯁꯤꯁꯤ ꯌꯥꯝ ꯄꯣꯁ ꯇꯥꯗꯣꯏꯅꯤꯀꯣ ꯁ꯭ꯋꯦꯇꯔ ꯑꯃ ꯍꯥꯞꯄꯒ ꯂꯤꯠꯈꯤꯕ ꯁꯤꯁꯤꯒ ꯀꯩꯅꯣ ꯁꯦꯠ ꯁꯥꯔꯒ ꯂꯤꯠꯈꯤꯕꯗ ꯄꯛꯆꯗꯣꯏꯅꯦꯀꯣ ꯌꯥꯝ ꯐꯖꯗꯣꯏꯅꯦ ꯑꯗꯨꯒ ꯂꯩꯔꯦ ꯃꯦꯗꯤꯁꯨ ꯑꯄꯥꯝꯕ ꯅꯪꯅ ꯃꯤꯒꯤ ꯂꯩꯁꯥꯕꯤ ꯃꯆꯥꯗꯗꯤ ꯄꯛꯀꯅꯤ ꯍꯥꯏꯔꯤ ꯑꯩꯒꯤꯗꯤ ꯂꯩꯕꯤꯗꯕ ꯅꯠꯇ꯭ꯔꯥ ꯉꯥꯏꯈꯣ ꯀꯣꯟꯅ ꯈꯟꯅꯁꯤ EMI ꯊꯤꯔꯒ ꯂꯧꯔꯁꯤ ꯌꯥꯔꯦ ꯁꯨꯃꯥꯏꯅ ꯂꯩꯔꯦ ꯁꯤꯒꯤ ꯁ꯭ꯇꯣꯔꯁꯦ ꯑꯗꯣ ꯁ꯭ꯇꯣꯔꯁꯦ ꯍꯧꯖꯤꯛ ꯑꯩꯈꯣꯏ ꯃꯃꯥꯡꯗ ꯎꯠꯄ ꯌꯥꯕꯁꯨ ꯎꯠꯈ꯭ꯔꯕꯅꯤꯅ ꯍꯧꯖꯤꯛ ꯁ꯭ꯇꯣꯔꯒꯤ ꯑꯦꯗ꯭ꯔꯦꯁꯁꯦ ꯌꯥꯝꯅ ꯅꯛꯅ ꯂꯩꯔꯦ ꯂꯝꯂꯣꯡ ꯆꯠꯄꯒꯤ ꯂꯝꯕꯤꯗꯣ ꯂꯝꯂꯣꯡ ꯕꯖꯥꯔ ꯆꯠꯄꯒꯤ ꯂꯝꯕꯤꯗꯨꯗ ꯀꯩ ꯍꯥꯏꯗꯣꯏꯅꯣ ꯑꯩꯈꯣꯏ ꯗꯥꯒꯤ ꯀꯣꯐꯤ ꯁꯣꯞꯁꯤꯒꯤ ꯍꯦꯛ ꯃꯅꯥꯛꯇ ꯆꯅꯨ ꯆꯔꯩꯁꯨ ꯂꯩꯔꯦ ꯂꯝꯂꯣꯡ ꯆꯠꯈꯤꯕ ꯂꯝꯕꯤꯗ ꯂꯝꯂꯣꯡ ꯕꯖꯥꯔ ꯇꯥꯗꯣꯏꯅꯤꯀꯣ ꯑꯗꯣ ꯁꯤꯒꯤ ꯔꯣꯗꯁꯤꯗ ꯂꯩꯖꯔꯦ ꯑꯗꯨꯝ ꯆꯅꯨ ꯆꯔꯩꯅ ꯑꯗꯨꯝ ꯊꯤꯕꯗ ꯌꯥꯝ ꯂꯥꯏꯕꯅꯦ ꯃꯌꯥꯝꯅꯀꯣ ꯏꯔꯥꯏ ꯂꯥꯏꯅ ꯑꯗꯨꯝ ꯂꯩꯔꯕꯅꯤ ꯃꯐꯝꯁꯦ ꯀꯣꯐꯤ ꯁꯣꯞ ꯑꯃꯁꯨ ꯂꯩꯕꯅꯦꯕ ꯑꯩꯈꯣꯏ ꯗꯗꯥꯒꯤ ꯈꯪꯉꯝꯃꯅꯤ ꯗꯗꯥꯒꯤ ꯀꯣꯐꯤ ꯁꯣꯞꯁꯤꯗꯤ ꯚꯥꯏꯔꯦꯜ ꯆꯠꯂꯕ ꯃꯐꯝꯅꯦ ꯑꯦꯟꯀꯥꯟꯇꯣ ꯀꯣꯐꯤ ꯁꯣꯞ ꯈꯨꯔꯥꯏ ꯂꯝꯂꯣꯡ ꯑꯌꯥꯡꯄꯜꯂꯤ ꯔꯣꯗ ꯋꯥꯎ ꯁꯤꯁꯤꯒꯤ ꯍꯦꯛ ꯃꯅꯥꯛꯇ ꯁꯤꯒꯤ ꯁꯣꯞ ꯁꯤꯒꯤ ꯑꯩ ꯀꯣꯐꯤ ꯁꯣꯞꯀ ꯍꯦꯛ ꯊꯪꯅꯕ ꯂꯦꯐ ꯁꯥꯏꯗꯇꯅꯤꯀꯣ ꯂꯩꯗꯣꯏꯁꯦ ꯆꯅꯨ ꯆꯔꯩ ꯍꯥꯏꯁꯦ ꯂꯩꯔꯦꯕꯀꯣ ꯑꯗꯨꯅ ꯈꯪꯗꯕꯁꯤꯡ ꯈꯪꯕꯁꯨ ꯃꯌꯥꯝ ꯌꯥꯎꯕꯤꯔꯝꯃꯅꯤ ꯂꯧꯕꯁꯨ ꯃꯌꯥꯝ ꯌꯥꯎꯕꯤꯔꯝꯃꯅꯤꯀꯣ ꯑꯗꯣ ꯈꯪꯗꯕꯁꯤꯡꯁꯨ ꯂꯥꯛꯁꯟꯅꯔꯣ ꯉꯁꯤꯃꯛ ꯂꯥꯛꯁꯟꯅꯔꯣ ꯑꯣꯐꯔ ꯃꯌꯥꯝ ꯋꯥꯏ ꯆꯥꯏꯔꯒ ꯂꯩꯔꯦ ꯑꯣꯐꯔ ꯃꯌꯥꯝꯁꯦ ꯂꯦꯝꯅ ꯃꯥꯡꯍꯜꯂꯣꯏꯁꯤ ꯂꯣꯏꯅꯃꯛ ꯂꯧꯍꯧꯔꯁꯤ ꯂꯥꯛꯄꯤꯔꯣ ꯑꯗꯣ ꯑꯅꯝꯕꯅ ꯌꯥꯝ ꯐꯖꯩꯀꯣ ꯑꯩꯈꯣꯏ ꯐꯖꯩ ꯍꯥꯏꯁꯦ ꯑꯩꯈꯣꯏꯒꯤ ꯗꯨꯀꯥꯟ ꯑꯣꯏꯕꯒꯤ ꯍꯥꯏꯕ ꯅꯠꯇꯕ ꯑꯁꯦꯡꯕꯩ ꯐꯖꯩꯕꯁꯦ ꯁ꯭ꯇꯣꯔꯗ ꯌꯥꯎꯕꯁꯦ Promise my god. ꯑꯁꯦꯡꯕꯩ ꯐꯖꯩ. ꯇꯥꯔꯣꯏ ꯅꯪ ꯍꯥꯏꯗꯣ ꯃꯥꯏꯛꯅ ꯑꯩꯅ ꯄꯥꯏꯔꯒ Promise my god. ꯑꯁꯦꯡꯕꯩ ꯐꯖꯩ. ꯑꯗꯨꯅ ꯃꯌꯥꯝ ꯑꯗꯨꯗꯤ ꯑꯩꯈꯣꯏꯅ ꯚꯤꯗꯤꯑꯣ ꯃꯆꯥ ꯑꯃ ꯁꯨꯝ ꯁꯦꯝꯕꯅꯦꯕꯀꯣ ꯑꯗꯣ ꯑꯩꯈꯣꯏ ꯏꯕꯨꯡ ꯑꯗꯒꯤ ꯏꯅꯥꯎꯄꯤꯁꯤꯡ ꯑꯗꯩ ꯏꯃꯥꯟꯅꯕꯤ ꯂꯣꯏ ꯁꯨꯅꯕ ꯂꯩꯔꯤ ꯁꯤꯗꯀꯣ ꯑꯗꯨꯒ ꯁ꯭ꯇꯣꯔꯁꯦ ꯌꯥꯝ ꯁꯤ ꯂꯥꯛꯄꯗꯁꯨ ꯌꯥꯝ ꯅꯨꯡꯉꯥꯏꯕ ꯁꯤꯁꯨ ꯐꯖꯩꯅꯦ. ꯁꯤꯗ ꯆꯪꯉꯛꯄꯗꯁꯨ ꯌꯥꯝ ꯅꯨꯡꯉꯥꯏꯕ ꯁꯤ ꯈꯨꯐꯖꯁꯦ ꯁꯤꯗ ꯑꯩꯈꯣꯏ ꯁ꯭ꯇꯣꯔꯁꯦ ꯆꯪꯉꯛꯄꯗꯁꯨ ꯏꯪ ꯂꯥꯎꯗꯣꯏꯅꯦ ꯉꯥꯏꯍꯥꯛꯇꯪ ꯔꯦꯁ ꯇꯧꯒꯦ ꯄꯣꯊꯥꯒꯦ ꯍꯥꯏꯁꯨ ꯏꯁꯩꯒ ꯊꯥꯔꯒ ꯑꯗꯨꯝ ꯄꯣꯊꯥꯕ ꯌꯥꯕ ꯃꯐꯝꯅꯦ ꯍꯥꯏꯕ ꯑꯣꯏꯔꯤꯁꯦ ꯈꯪꯉꯕ ꯆꯤꯆꯦ ꯊꯝꯃꯣ. ꯑꯗꯨꯅꯤ ꯑꯗꯨ ꯐꯖꯩ ꯌꯥꯝ ꯐꯖꯩ ꯐꯖꯕ ꯑꯗꯩꯗꯤ ꯉꯥꯡꯒꯗꯕꯅꯤꯅꯦ ꯁꯤꯁꯨ ꯂꯩꯔꯦꯀꯣ ꯁꯤꯁꯨ ꯂꯩꯔꯦ ꯁꯤꯁꯨ ꯀꯣꯔꯤꯌꯟ ꯂꯨꯛꯁꯀꯤ ꯁꯤꯁꯨ ꯀꯣꯔꯤꯌꯟꯁꯤꯅꯦ ꯃꯌꯥꯝꯅ ꯉꯥꯎꯅꯔꯤꯁꯦ ꯑꯩꯕꯨ ꯉꯥꯎꯔꯤꯅꯦ ꯑꯗꯣ ꯑꯩ ꯁꯨꯛꯁꯣꯏ ꯁꯣꯏꯗꯅ ꯀꯣꯔꯤꯌꯥ ꯁꯦ ꯑꯩ ꯀꯩꯅꯣ ꯍꯥꯏꯌꯦ ꯁꯨꯛꯁꯣꯏ ꯁꯣꯏꯗꯅ ꯑꯩ ꯀꯣꯔꯤꯌꯥ ꯆꯠꯈꯤꯅꯤ ꯃꯥ ꯐꯖꯩꯅꯦ ꯁꯤ ꯌꯥꯝ ꯐꯖꯩꯌꯦ. ꯌꯦꯡꯒꯦ ꯑꯗꯨ ꯃꯥꯏꯁꯦ ꯂꯣꯠꯁꯜꯂꯒ ꯊꯝꯃꯦ ꯉꯁꯥꯏꯒꯤ ꯑꯩꯅ ꯚꯤꯗꯤꯑꯣ ꯅꯝꯕꯗꯗꯤ ꯑꯝꯇ ꯄꯨꯊꯣꯔꯛꯇꯦ ꯍꯧꯖꯤꯛꯇ ꯌꯥꯎꯋꯦ ꯇꯣ ꯋꯤꯟꯇꯔꯒꯤ ꯐꯖꯩꯀꯣ ꯁꯦ ꯋꯥꯡꯈꯠꯅꯤꯡꯉꯤꯗꯣ ꯀ꯭ꯌꯨꯠ ꯑꯣꯏꯕ ꯉꯥꯛꯇꯅꯦ ꯌꯥꯔꯦ ꯑꯗꯨꯏꯗꯤ ꯁ꯭ꯇꯣꯔꯁꯤꯗ ꯂꯥꯛꯑꯣ ꯌꯥꯔꯦ ꯋꯥ ꯉꯥꯡꯅꯤꯡꯉꯥꯏ ꯀꯩꯝ ꯂꯩꯇ꯭ꯔꯦ ꯂꯣꯏꯁꯤꯜꯂꯒꯦ ꯕꯥꯏ ꯅꯣꯏꯁꯨ ꯌꯦꯡꯉꯣ. ꯃꯁꯛꯁꯦ ꯅꯨꯡꯁꯤꯗ ꯌꯦꯡꯉꯣ ꯍꯥꯏꯕꯅꯤꯅꯦꯍꯦ ꯈꯨꯝꯃꯛꯄ ꯌꯥꯗꯕ ꯃꯤ ꯉꯥꯡꯁꯦ ꯅꯨꯡꯁꯤꯌꯦ ꯅꯨꯡꯁꯤꯗ ꯑꯉꯥꯡ ꯃꯇꯝ ꯀꯌꯥ ꯄꯛꯆꯩ ꯌꯦꯡꯉꯣ ꯃꯁꯛ ꯉꯥꯛꯇꯪ ꯈꯔ ꯁ꯭ꯃꯥꯔꯠ ꯑꯣꯏꯅ ꯃꯥ ꯎꯔꯤ ꯁꯤꯗ ꯃꯁꯛ ꯐꯖꯕ ꯅꯨꯄꯥꯅꯦ ꯃꯥꯅ ꯁꯥꯔꯤꯁꯦ
ꯁꯒꯣꯜ ꯌꯥꯝ ꯇꯧꯅꯤꯡꯉꯤꯔꯣ ꯇꯧꯅꯤꯡꯉꯦ ꯀꯔꯤꯅꯣꯕ ꯅꯪꯅ ꯅꯝꯗꯣꯏꯁꯦ ꯑꯩꯅ ꯅꯝꯗꯣꯏꯁꯦ ꯑꯩ ꯁꯪꯒꯣꯜꯗꯣ ꯊꯧꯔꯒꯅꯦ ꯚꯤꯗꯤꯑꯣ ꯑꯝꯇ ꯅꯝꯕꯤꯌꯣ ꯍꯥꯏꯕ ꯀꯩꯅꯣ ꯁꯦ ꯚꯤꯗꯤꯑꯣ ꯑꯝꯇ ꯅꯝꯃꯣ ꯁꯦ ꯑꯩꯉꯣꯟꯗ ꯑꯣꯏꯅ ꯇꯣꯡꯉꯣꯁꯦ ꯀꯥꯏꯗꯅꯣ ꯅꯪ ꯊꯧꯅꯤꯡꯉꯤ ꯆꯠꯂꯣꯁꯦ ꯊꯧꯔꯒꯦ ꯂꯥꯛꯑꯣꯁꯦ ꯂꯝꯃꯨꯡꯕ ꯊꯧꯔꯒꯦ ꯂꯥꯛꯑꯣꯁꯦ ꯑꯩꯗꯤ Thank you. ꯑꯩꯈꯣꯏꯒꯤ ꯁꯤꯒꯤ ꯁ꯭ꯇꯣꯔꯗ ꯑꯩꯈꯣꯏꯒꯤ ꯕꯦꯝꯕꯣꯏ ꯊꯝꯃꯝꯒꯅꯤ ꯂꯥꯛꯄꯤꯕ ꯃꯇꯝꯗ ꯀꯩꯁꯨ ꯁꯤꯡꯅꯅꯤꯡꯉꯥꯏ ꯑꯣꯏꯗꯦ ꯃꯥ ꯑꯗꯨꯝ ꯂꯩꯔꯝꯒꯅꯤꯀꯣ ꯃꯌꯥꯝ ꯃꯁꯛ ꯈꯪꯉꯣ ꯃꯥꯒꯤ ꯑꯩꯈꯣꯏꯒꯤ ꯈꯨꯔꯥꯏ ꯃꯥꯏꯀꯩꯁꯤꯗ ꯈ꯭ꯋꯥꯏꯗꯒꯤ ꯍꯥꯎꯕ ꯅꯠꯇꯦ ꯑꯩꯈꯣꯏꯒꯤ ꯈꯨꯔꯥꯏ ꯃꯥꯏꯀꯩꯁꯤꯗ ꯀ꯭ꯋꯥ ꯈ꯭ꯋꯥꯏꯗꯒꯤ ꯍꯥꯎꯕ ꯗꯨꯀꯥꯟꯁꯦ ꯀꯩꯕ Encanto Coffee Shopꯅꯤ ꯃꯌꯥꯝꯅ ꯁ꯭ꯄꯦꯁꯤꯌꯦꯜ ꯑꯣꯏꯕ ꯀ꯭ꯋꯥ ꯆꯥꯅꯤꯡ ꯇꯥꯔꯒꯗꯤ Encanto Coffee Shopꯇ ꯂꯥꯛꯄꯤꯌꯨ ꯁꯤꯒꯤ ꯁ꯭ꯇꯣꯔꯁꯦ ꯍꯦꯛ ꯊꯪꯅꯕꯗ ꯂꯩꯔꯦ ꯑꯗꯨꯅ ꯀꯣꯐꯤ ꯊꯛꯎꯁꯦ ꯗꯗꯥ ꯍꯥꯏꯗꯅ ꯅꯪ ꯅꯨꯄꯥꯗꯣ ꯄꯨꯔꯛꯑꯒ ꯁꯤ ꯃꯐꯝꯁꯤꯗ ꯆꯔꯩ ꯆꯅꯨꯁꯤꯗ ꯄꯨꯁꯜꯂꯒ ꯑꯗꯨꯝ ꯑꯄꯥꯝꯕ ꯈꯟꯊꯔꯒ ꯂꯩꯍꯟꯕꯁꯨ ꯌꯥꯔꯅꯤ ꯑꯗꯣ ꯍꯧꯖꯤꯛ ꯀꯣꯐꯤ ꯁꯣꯞꯇꯨꯗ ꯑꯩꯈꯣꯏꯅ ꯍꯧꯖꯤꯛ ꯍꯧꯖꯤꯛ ꯊꯛꯏꯕ ꯀꯣꯐꯤ ꯁꯣꯞꯁꯦ ꯁꯤꯗꯅꯦꯕꯀꯣ ꯑꯩꯈꯣꯏꯒꯤ ꯀ꯭ꯋꯥ ꯌꯥꯝ ꯑꯍꯥꯎꯕ ꯌꯣꯜꯂꯤꯁꯦ ꯀ꯭ꯋꯥꯒꯤ ꯗꯨꯀꯥꯟꯗꯨꯁꯨ ꯍꯥꯞꯆꯔꯛꯀꯦ ꯆꯠꯂꯣꯏꯕ ꯕ꯭ꯂꯦꯛꯇꯗꯤ ꯄꯥꯝꯃꯦꯕꯀꯣ ꯃꯤꯅꯦ ꯃꯥꯅ ꯑꯩꯉꯣꯟꯗ ꯌꯥꯝꯅ ꯆꯥꯎꯕ ꯗꯨꯀꯥꯟꯒꯤ ꯅꯨꯄꯤꯅ ꯃꯥꯟꯗꯣꯏꯅꯦ ꯁꯤꯁꯦ ꯂꯤꯠꯄ ꯃꯇꯝꯗ ꯑꯗꯣ ꯑꯩꯉꯣꯟꯗ ꯇꯣꯡꯉꯣ ꯂꯥꯛꯄꯅ ꯍꯥꯏꯕ ꯃꯤꯅꯥꯎꯅ ꯇꯣꯡꯉꯣ ꯀꯩꯅꯣ ꯗꯥꯅꯥꯎꯕꯤ ꯅꯪ ꯂꯨꯅ ꯇꯧꯕꯤꯕ꯭ꯔꯥ ꯍꯥꯏꯔꯛꯑꯣ ꯑꯩꯉꯣꯟꯗ ꯅꯪ ꯀꯩ ꯄꯥꯝꯃꯤ ꯆꯅꯨꯁꯦ ꯂꯩꯗꯣꯏ ꯀꯩ ꯂꯩꯕꯤꯌꯨꯒꯦ ꯅꯪ ꯁ꯭ꯋꯦꯇꯔ ꯑꯃ ꯂꯩꯕꯤꯌꯨꯔꯥ ꯏꯪꯊꯝꯊꯥꯒꯤ ꯐꯖꯅꯤ ꯁ꯭ꯋꯦꯇꯔ ꯑꯃ ꯅꯥꯎꯕꯤꯃ ꯍꯨꯏꯁꯨ ꯌꯥꯎꯅꯕ ꯆꯦꯟꯊꯣꯔꯛꯄ ꯋꯥꯗ ꯑꯩꯈꯣꯏꯒꯤ ꯈ꯭ꯋꯥꯏꯗꯒꯤ ꯍꯥꯎꯕ ꯀ꯭ꯋꯥ ꯍꯥꯏꯕꯗꯣ ꯍꯥꯏꯇꯥꯔꯦꯀꯣ ꯃꯌꯥꯝ ꯁꯤ ꯀꯣꯐꯤ ꯁꯣꯞ ꯕꯥꯏ Encanto ꯍꯥꯏꯁꯤꯁꯨꯀꯣ ꯑꯩꯈꯣꯏ ꯁ꯭ꯇꯣꯔꯁꯤꯅ ꯑꯩꯈꯣই ꯕ꯭ꯔꯗꯔꯅ ꯐꯝꯕꯤꯕꯅꯤ ꯑꯩꯈꯣꯏꯒꯤ ꯏꯕꯨꯡ ꯃꯁꯛ ꯌꯥꯝ ꯐꯖꯕꯅꯦ ꯃꯥ ꯌꯦꯡꯕꯁꯨ ꯑꯗꯨꯝ ꯂꯥꯛꯄ ꯌꯥꯅꯤ ꯏꯅꯝꯃ ꯃꯁꯛ ꯐꯖꯕ ꯑꯃꯁꯨ ꯂꯩ ꯌꯥꯝ ꯍꯥꯎꯕꯅꯦ ꯑꯩ ꯀ꯭ꯋꯥ ꯑꯝꯇ ꯇꯞꯄꯤꯌꯣ ꯆꯥꯗꯦ ꯁꯨꯝ ꯌꯦꯡꯖꯩꯕ ꯃꯑꯣꯡꯗ ꯅꯪ ꯇꯞꯄ ꯀ꯭ꯋꯥ ꯂꯣꯏꯈꯔꯦ ꯍꯥ ꯑꯩꯗꯤ ꯂꯣꯏ ꯁꯤꯠꯈꯤꯕꯒꯤ ꯃꯑꯣꯡꯅꯤ ꯀ꯭ꯋꯥ ꯂꯩꯇ꯭ꯔꯦꯅꯦ ꯂꯣꯏ ꯁꯤꯠꯈꯤꯕꯒꯤ ꯃꯑꯣꯡꯅꯤꯅꯦ ꯃꯀꯣꯛꯀꯤ ꯁꯨꯅꯨꯒ ꯇꯩꯔꯦ ꯁꯤꯗꯅꯦ ꯃꯌꯥꯝ ꯁꯤꯁꯨ ꯑꯗꯨꯝ ꯅꯛꯅꯔꯦ ꯆꯅꯨ ꯆꯔꯩꯒ ꯂꯣꯏ ꯅꯛꯅꯔꯦ ꯇꯂꯛꯄꯒ ꯆꯦꯟꯊꯣꯔꯛꯄꯤꯗꯣ ꯑꯩ ꯀꯩꯗ ꯂꯥꯛꯀꯦ ꯍꯪꯕ ꯍꯥꯏꯃꯟꯗꯅ ꯑꯣꯛꯁꯣꯗ ꯂꯥꯛꯑꯦ ꯑꯩ ꯍꯥꯏꯕ ꯍꯩꯔꯣꯏ ꯌꯥꯔꯦ ꯑꯗꯩꯗꯤ ꯕ꯭ꯔꯗꯔ ꯁꯤꯁꯤꯅ ꯍꯧꯖꯤꯛ ꯀꯣꯔꯤꯌꯟ ꯂꯨꯛꯁ ꯑꯣꯏꯔꯤꯕ ꯉꯥꯏꯈꯣ ꯀꯣꯔꯤꯌꯟ ꯂꯨꯛꯁ ꯑꯣꯏꯔꯤꯕ ꯇꯤꯡꯂꯝꯃꯤꯅ ꯍꯦꯛ ꯌꯦꯡꯕꯗꯅꯦ ꯈꯔ ꯀꯣꯛ ꯌꯥꯎꯕꯗꯨꯅ ꯐꯅꯤꯕ ꯅꯠꯇ꯭ꯔꯒꯗꯤ ꯌꯥꯝ ꯆꯝꯃ ꯇꯣꯛꯇꯔꯦꯕ ꯈꯔ ꯆꯦ ꯂꯥꯎꯕ ꯑꯃ ꯀꯥꯔꯟ ꯑꯃ ꯌꯥꯎꯗ꯭ꯔꯒꯗꯤꯅꯦ ꯑꯁꯤ ꯑꯩ ꯄꯤꯔꯛꯀꯦ ꯕ꯭ꯔꯗꯔꯒꯤ ꯏꯅꯝꯃ ꯏꯁꯧꯗꯣ ꯑꯗꯨꯕꯨ ꯃꯨꯕ꯭ꯔꯣ ꯉꯧꯕ꯭ꯔꯣ ꯃꯨꯗꯦꯗ ꯑꯩꯒꯤ ꯀꯨꯆꯨꯅꯦ ꯑꯗꯨꯝ ꯑꯗꯨꯗꯤ ꯃꯨꯗ꯭ꯔꯣ ꯃꯨꯗꯦꯗ ꯐꯖꯩ ꯄꯥꯎꯗꯔ ꯊꯥꯕꯅꯔ ꯀꯩꯅꯣ ꯑꯩ ꯃꯤꯠꯇꯗꯤ ꯉꯧꯅ ꯑꯗꯨꯝ ꯎꯔꯦ